ꯋꯥꯔꯤ ꯑꯁꯤ ꯃꯅꯤꯄꯨꯔꯒꯤ ꯅꯤꯡꯇꯝ ꯂꯥꯟ, ꯑꯦꯡꯂꯣ ꯃꯅꯤꯄꯨꯔꯤ ꯂꯥꯟꯒꯤ ꯑꯍꯧꯕ ꯁꯔꯨꯛꯇ ꯂꯝꯗꯝ ꯑꯁꯤꯒꯤꯗꯃꯛ ꯊꯋꯥꯏꯅ ꯄꯣꯟꯊꯥ ꯄꯤꯈꯤꯕ ꯆꯍꯤ ꯅꯧꯔꯤꯕ ꯑꯊꯧꯕ ꯑꯃꯒꯤ ꯋꯥꯔꯤꯅꯤ꯫ ꯋꯥꯔꯤ ꯑꯁꯤ ꯑꯊꯧꯕꯁꯤꯡꯒꯤ ꯅꯨꯃꯤꯠꯀꯤꯗꯃꯛ ꯑꯏꯕ ꯑꯩꯍꯥꯛꯀꯤ ꯏꯙꯧ ꯏꯔꯣꯝ ꯅꯕꯀꯥꯟꯇ ꯁꯤꯡꯍꯅ ꯏꯕꯤꯔꯝꯕ ꯂꯥꯏꯔꯤꯛ ꯁꯪꯒꯣꯏ ꯁꯅꯥ ꯍꯥꯏꯕ ꯊꯤꯌꯦꯇ꯭ꯔꯤꯀꯦꯜ ꯄ꯭ꯂꯦ ꯑꯣꯏꯅꯁꯨ ꯁꯥꯟꯅꯈ꯭ꯔꯕ ꯑꯁꯤꯗꯒꯤ ꯇꯥꯕꯤꯈ꯭ꯔꯕꯁꯤꯡꯅ ꯍꯦꯟꯅ ꯂꯥꯏꯅ ꯅꯨꯡꯉꯥꯏꯅꯕꯒꯤꯗꯃꯛ ꯋꯥꯍꯩ ꯋꯥꯇꯥ ꯈꯖꯤꯛ ꯂꯥꯏꯊꯣꯛꯍꯟꯗꯨꯅ ꯏꯊꯣꯛꯆꯕꯅꯤ꯫ ꯂꯥꯏꯊꯣꯛꯍꯟꯕꯗ ꯋꯥꯍꯩ ꯋꯥꯇꯥꯗ ꯁꯣꯏꯈꯤꯕ ꯌꯥꯎꯔꯕꯁꯨ ꯉꯥꯛꯄꯤꯒꯅꯤ꯫ ꯏꯝꯐꯥꯜ ꯇꯨꯔꯦꯜ ꯇꯣꯔꯕꯥꯟꯅꯤ꯫ ꯌꯥꯏꯁ꯭ꯀꯨꯜ ꯃꯆꯥꯁꯤꯡ, ꯆꯍꯤ 10ꯗꯒꯤ 15ꯔꯣꯝ ꯁꯨꯔꯕ ꯄꯥꯈꯪ ꯃꯆꯥꯁꯤꯡ ꯊꯥꯡ ꯇꯥ ꯑꯣꯔꯥꯏꯅꯔꯝꯃꯤ꯫ ꯄꯥꯈꯪ ꯃꯆꯥ ꯄꯨꯝꯅꯃꯛ ꯂꯧꯈꯥꯡ ꯐꯨꯔꯤꯠ ꯂꯤꯠꯂꯤ꯫ ꯈꯨ ꯃꯈꯥ ꯈꯔ ꯈꯔ ꯍꯦꯟꯕ ꯐꯩꯖꯣꯝ ꯁꯦꯠꯂꯤ, ꯈ꯭ꯋꯥꯡꯆꯦꯠ ꯁꯦꯠꯂꯤ꯫ ꯊꯥꯡ ꯇꯥ, ꯆꯨꯡꯒꯣꯏꯁꯤꯡ ꯑꯗꯨ ꯅꯤꯡꯊꯤꯅ ꯁꯦꯡꯗꯣꯛꯇꯨꯅ ꯃꯐꯝ ꯆꯥꯅ ꯆꯥꯅ ꯊꯝꯂꯤ꯫ ꯅꯤꯡꯊꯦꯝ ꯃꯆꯥ ꯏꯕꯨꯡꯁꯤ ꯁꯪꯒꯣꯏ ꯁꯅꯥ ꯀꯣꯟꯅ ꯍꯥꯏꯔꯤꯕ ꯐꯤꯖꯦꯠ ꯑꯁꯤꯗ ꯊꯣꯔꯛꯂꯝꯃꯤ꯫ ꯁꯪꯒꯣꯏ ꯁꯅꯥꯅ ꯑꯁꯨꯝꯅ ꯍꯥꯏꯔꯛꯂꯝꯃꯤ, "ꯃꯔꯨꯞ ꯄꯨꯝꯅꯃꯛ, ꯑꯩꯍꯥꯛ ꯏꯃꯥꯒ ꯋꯥ ꯑꯃꯇ ꯉꯥꯡꯅꯔꯤꯉꯩꯗ ꯈꯔ ꯊꯦꯡꯗꯣꯛꯈ꯭ꯔꯦ꯫ ꯑꯩꯕꯨ ꯉꯥꯛꯄꯤꯌꯨ꯫" "ꯊꯣꯏꯅ ꯊꯦꯡꯗꯦꯗ ꯏꯇꯥꯎ, ꯑꯩꯈꯣꯏꯁꯨ ꯍꯧꯖꯤꯛꯇ ꯂꯥꯛꯅꯔꯤ꯫" "ꯑꯗꯨꯗꯤ ꯉꯁꯤꯗꯤ ꯏꯇꯥꯎ ꯉꯥꯟꯊꯣꯏꯅ ꯇꯥ ꯑꯣꯔꯥꯏꯕꯗꯒꯤ ꯍꯧꯔꯁꯦ꯫" "ꯐꯅꯤ ꯏꯇꯥꯎ꯫" ꯉꯥꯟꯊꯣꯏꯅ ꯑꯁꯤ ꯍꯥꯏꯅ ꯈꯨꯝꯂꯒ ꯃꯐꯤ ꯁꯦꯝꯗꯨꯅ ꯇꯥ ꯆꯨꯡ ꯂꯥꯏꯕꯛ ꯀꯠꯇꯨꯅ ꯄꯥꯏꯈꯠꯂꯒ ꯆꯠꯅꯕꯤ ꯃꯇꯨꯡ ꯏꯟꯅ ꯌꯥꯏꯁ꯭ꯀꯨꯜ ꯄꯅꯥꯒꯤ ꯁꯛꯇꯥꯛꯇꯨꯅ ꯄꯅꯥ ꯂꯧꯗꯨꯅ ꯑꯧꯔꯥꯏꯕ ꯍꯧꯔꯛꯂꯝꯃꯤ꯫ ꯍꯦꯛ ꯂꯣꯏꯕꯒ ꯁꯪꯒꯣꯏ ꯁꯅꯥꯅ, "ꯃꯊꯪꯗꯤ ꯃꯔꯨꯞ ꯀꯥꯂꯥꯒ ꯆꯟꯗ꯭ꯔꯒ ꯊꯥꯡ ꯑꯧꯔꯥꯏꯔꯁꯦ꯫" ꯀꯥꯂꯥꯒ ꯆꯟꯗ꯭ꯔꯒ ꯊꯥꯡ ꯆꯨꯡꯒꯣꯏ ꯂꯥꯏꯕꯛ ꯀꯠꯇꯨꯅ ꯄꯥꯏꯈꯠꯇꯨꯅ ꯃꯈꯣꯏ ꯑꯅꯤ ꯑꯃꯨꯛ ꯅꯣꯜꯂꯨꯛꯅꯗꯨꯅ ꯊꯥꯡꯒꯤ ꯊꯥꯡꯂꯣꯟꯁꯤꯡ ꯑꯧꯔꯥꯏꯈꯤꯔꯝꯃꯤ꯫ ꯂꯣꯏꯔꯗꯨꯅ ꯃꯈꯣꯏ ꯑꯅꯤ ꯑꯃꯨꯛ ꯅꯣꯜꯂꯨꯛꯅꯗꯨꯅ ꯀꯣꯟꯅꯩ꯫ ꯇꯥꯟꯖꯥ ꯑꯗꯨꯗ ꯏꯝꯐꯥꯜ ꯇꯨꯔꯦꯜ ꯋꯥꯡꯃꯗꯒꯤ ꯕ꯭ꯔꯍ꯭ꯃꯄꯨꯔ ꯃꯆꯥꯁꯤꯡꯅ ꯌꯥꯏꯁ꯭ꯀꯨꯜ ꯃꯆꯥꯗ ꯃꯨꯛꯅꯥ ꯁꯥꯟꯅꯁꯤ ꯍꯥꯏꯅ ꯂꯥꯎꯔꯛꯂꯝꯃꯤ꯫ ꯁꯪꯒꯣꯏ ꯁꯅꯥꯍꯣꯏꯅ ꯑꯧꯔꯥꯏꯕ ꯂꯦꯞꯂꯒ ꯌꯦꯡꯂꯛꯂꯝꯃꯤ꯫ ꯁꯪꯒꯣꯏ ꯁꯅꯥꯅ, "ꯌꯦꯡꯉꯨ, ꯀꯔꯤ ꯂꯝꯒꯤ ꯃꯆꯥꯁꯤꯡꯅꯣ ꯂꯥꯎꯔꯛꯂꯤꯕꯁꯦ?" ꯏꯕꯣꯝꯆꯥꯅ, "ꯁꯅꯥꯈ꯭ꯌꯥ, ꯕ꯭ꯔꯍ꯭ꯃꯄꯨꯔ ꯃꯆꯥꯁꯤꯡꯅꯤ, ꯌꯦꯡꯕꯤꯌꯨꯗꯨ, ꯇꯣꯔꯕꯥꯟꯗꯒꯤ ꯂꯥꯎꯔꯛꯂꯤꯕꯁꯦ꯫" ꯑꯁꯤ ꯍꯥꯏꯗꯨꯅ ꯁꯪꯒꯣꯏ ꯁꯅꯥ ꯃꯈꯣꯏ ꯃꯌꯥꯝ ꯇꯨꯔꯦꯜ ꯂꯥꯜꯂꯛꯂꯝꯃꯤ꯫ ꯕ꯭ꯔꯍ꯭ꯃꯄꯨꯔ ꯃꯆꯥꯁꯤꯡꯅ ꯌꯥꯏꯁ꯭ꯀꯨꯜ ꯃꯆꯥꯁꯤꯡ ꯂꯥꯛꯑꯦ ꯂꯥꯛꯑꯦ ꯍꯥꯏꯅ ꯃꯈꯣꯏ ꯃꯁꯦꯟ ꯍꯥꯏꯅꯔꯝꯃꯤ꯫ ꯇꯨꯔꯦꯜ ꯂꯥꯜꯂꯛꯇꯨꯅ ꯁꯪꯒꯣꯏ ꯁꯅꯥꯍꯣꯏꯒ ꯕ꯭ꯔꯍ꯭ꯃꯄꯨꯔ ꯃꯆꯥꯁꯤꯡ ꯑꯗꯨꯒ ꯇꯨꯔꯦꯜ ꯇꯣꯔꯕꯥꯟ ꯑꯗꯨꯒꯤ ꯂꯝꯄꯥꯛ ꯑꯃꯗ ꯄꯨꯜꯂꯝꯃꯤ꯫ ꯁꯪꯒꯣꯏ ꯁꯅꯥꯅ, "ꯃꯅꯤꯇꯣꯝꯕ, ꯅꯈꯣꯏ ꯈꯔ ꯈꯨꯠꯂꯥꯏꯁꯤꯡ ꯑꯁꯤ ꯊꯝꯂꯨꯆꯣ꯫" ꯑꯁꯤ ꯍꯥꯏꯗꯨꯅ ꯍꯥꯏꯔꯛꯂꯝꯃꯤ꯫ ꯃꯌꯥꯝꯗꯨ ꯂꯝꯄꯥꯛ ꯑꯗꯨꯒꯤ ꯃꯌꯥꯏꯗ ꯌꯥꯏꯁ꯭ꯀꯨꯜ ꯃꯆꯥꯁꯤꯡ ꯑꯃꯗꯤ ꯕ꯭ꯔꯍ꯭ꯃꯄꯨꯔ ꯃꯆꯥꯁꯤꯡ ꯇꯣꯉꯥꯟ ꯇꯣꯉꯥꯟꯅ ꯀꯣꯏꯅ ꯐꯝꯂꯝꯃꯤ꯫ ꯁꯪꯒꯣꯏ ꯁꯅꯥꯅ ꯃꯌꯥꯏꯗ ꯂꯦꯞꯂꯝꯃꯤ꯫ ꯕ꯭ꯔꯍ꯭ꯃꯄꯨꯔ ꯃꯆꯥ ꯑꯃꯅ, "ꯃꯨꯛꯅꯥ ꯇꯥꯈꯠꯅꯕ ꯑꯁꯤꯕꯨ ꯁꯅꯥꯈ꯭ꯌꯥꯅ ꯁꯤꯟꯕꯤꯒꯗ꯭ꯔꯥ? ꯅꯠꯇ꯭ꯔꯒ?" ꯍꯥꯏꯅ ꯍꯪꯂꯛꯂꯝꯃꯤ꯫ ꯁꯪꯒꯣꯏ ꯁꯅꯥꯅ, "ꯏꯇꯥꯎ ꯏꯕꯣꯝꯆꯥ, ꯅꯪꯅ ꯁꯤꯜꯂꯣ꯫ ꯑꯍꯥꯟꯕꯗ ꯃꯔꯨꯞꯈꯣꯏꯗꯒꯤ ꯑꯩꯒꯤ ꯂꯝꯕꯥ ꯑꯃ ꯄꯤꯔꯣ꯫" ꯑꯁꯤ ꯍꯥꯏꯔꯒ ꯃꯨꯛꯅꯥ ꯁꯥꯟꯅꯕꯒꯤ ꯃꯐꯤ ꯁꯦꯝꯂꯝꯃꯤ꯫ ꯀꯤꯁꯤ ꯁꯦꯠꯇꯨꯅ ꯀꯞꯇ꯭ꯔꯦꯡ ꯁꯦꯠꯂꯝꯃꯤ꯫ ꯕ꯭ꯔꯍ꯭ꯃꯄꯨꯔ ꯃꯆꯥ ꯑꯗꯨꯅ, "ꯁꯅꯥꯈ꯭ꯌꯥꯒꯤ ꯂꯝꯕꯥꯗꯤ ꯑꯩꯒ ꯍꯦꯛꯇ ꯑꯣꯏꯔꯁꯤ꯫" ꯑꯁꯤ ꯍꯥꯏꯗꯨꯅ ꯃꯥꯁꯨ ꯃꯐꯤ ꯁꯦꯝꯂꯝꯃꯤ꯫ ꯃꯨꯛꯅꯥꯔꯣꯏ ꯑꯅꯤꯃꯛ ꯈꯨꯔꯨ ꯀꯨꯟꯗꯨꯅ ꯈꯨꯔꯨꯝꯅꯩ, ꯈꯣꯡꯐꯝ ꯆꯦꯠꯅ ꯂꯩꯅꯗꯨꯅ ꯂꯦꯡ ꯂꯧꯅꯗꯨꯅ ꯃꯐꯤ ꯄꯥꯏꯅꯩ꯫ ꯉꯥꯏꯍꯥꯛ ꯂꯧ ꯌꯦꯡꯅꯔꯒ ꯏꯈꯪ ꯈꯪꯍꯧꯗꯅ ꯁꯪꯒꯣꯏ ꯁꯅꯥꯅ ꯃꯥꯡꯒꯤ ꯂꯣꯡꯈ꯭ꯔꯧ ꯆꯪꯗꯨꯅ ꯕ꯭ꯔꯍ꯭ꯃꯄꯨꯔ ꯃꯆꯥ ꯑꯗꯨꯕꯨ ꯃꯨꯛꯅꯥ ꯊꯥꯗꯨꯅ ꯁꯪꯒꯣꯏ ꯁꯅꯥꯅ ꯉꯝꯂꯝꯃꯤ꯫ ꯁꯪꯒꯣꯏ ꯁꯅꯥꯅ ꯕ꯭ꯔꯍ꯭ꯃꯄꯨꯔ ꯃꯆꯥ ꯑꯗꯨ ꯃꯈꯨꯠ ꯁꯝꯗꯨꯅ ꯍꯧꯒꯠꯂꯒ ꯃꯨꯛꯅꯥꯔꯣꯏ ꯑꯅꯤꯃꯛ ꯅꯨꯡꯁꯤꯅ ꯀꯣꯟꯅꯔꯝꯃꯤ꯫ ꯃꯇꯥꯡ ꯑꯗꯨꯗ ꯁꯪꯒꯣꯏ ꯁꯅꯥꯒꯤ ꯃꯄꯥ ꯏꯕꯨꯡꯉꯣ ꯁꯅꯥ ꯀꯣꯅꯨꯡꯒꯤ ꯌꯥꯏꯁ꯭ꯀꯨꯜ ꯂꯥꯛꯄ ꯑꯣꯏꯕ ꯁꯅꯥꯈ꯭ꯌꯥ ꯍꯧꯖꯥꯎ ꯁꯅꯥ ꯁꯒꯣꯜ ꯇꯣꯡꯗꯨꯅ ꯃꯥꯒꯤ ꯃꯅꯥꯏ ꯍꯖꯥꯔꯤꯒ ꯀꯣꯅꯨꯡꯗ ꯀꯥꯔꯛꯂꯝꯃꯤ꯫ ꯁꯅꯥꯈ꯭ꯌꯥ ꯌꯥꯏꯁ꯭ꯀꯨꯜ ꯂꯥꯛꯄ ꯎꯕꯗ ꯁꯪꯒꯣꯏ ꯁꯅꯥ ꯌꯥꯎꯅ ꯄꯥꯈꯪ ꯃꯆꯥ ꯄꯨꯝꯕ ꯈꯨꯔꯨ ꯀꯨꯟꯗꯨꯅ ꯏꯀꯥꯏ ꯈꯨꯝꯅꯕ ꯎꯠꯂꯝꯃꯤ꯫ ꯍꯧꯖꯥꯎ ꯁꯅꯥꯅ, "ꯏꯆꯥꯁꯥ, ꯅꯈꯣꯏ ꯃꯨꯛꯅꯥ ꯁꯥꯟꯅꯔꯤꯕ꯭ꯔꯥ?" ꯄꯥꯈꯪ ꯃꯆꯥꯁꯤꯡ ꯑꯗꯨꯅ, "ꯁꯅꯥꯈ꯭ꯌꯥ" ꯍꯥꯏꯅ ꯈꯨꯝꯂꯛꯂꯝꯃꯤ꯫ ꯍꯧꯖꯥꯎ ꯁꯅꯥꯅ, "ꯑꯗꯨꯗꯤ ꯏꯄꯥ ꯏꯄꯨꯁꯤꯡꯅ ꯊꯝꯕꯤꯔꯝꯕ ꯑꯩꯈꯣꯏꯒꯤ ꯅꯥꯠꯅꯤ꯫ ꯅꯃꯥꯟꯅꯕꯅ ꯂꯥꯛꯆꯗꯅꯕ ꯅꯈꯣꯏ ꯃꯁꯦꯟ ꯍꯣꯠꯅꯒꯗꯕꯅꯤꯀꯣ꯫ ꯈꯠꯅ ꯆꯩꯅꯕ ꯌꯥꯗꯦ꯫ ꯅꯨꯡꯁꯤ ꯆꯥꯟꯅꯅ ꯇꯤꯟꯅꯒꯗꯕꯅꯤ꯫ ꯊꯛꯁꯤ ꯈꯥꯁꯤ ꯀꯥꯏꯅꯕ ꯌꯥꯗꯦꯀꯣ꯫" "ꯁꯥꯟꯅꯧ, ꯁꯥꯟꯅꯧ, ꯏꯄꯥ ꯀꯣꯅꯨꯡ ꯀꯥꯔꯨꯈꯤꯒꯦ꯫" ꯑꯁꯤ ꯍꯥꯏꯔꯒ ꯆꯠꯈꯤ꯫ ꯌꯥꯏꯁ꯭ꯀꯨꯜꯒꯤ ꯂꯩꯀꯣꯜ ꯑꯃꯗ ꯁꯛ ꯃꯆꯥ ꯀꯧꯕꯤ ꯃꯃꯥ ꯀꯥꯏꯅꯈ꯭ꯔꯕꯤ ꯂꯩꯁꯥꯕꯤ ꯃꯆꯥ ꯑꯃ ꯃꯃꯥ ꯅꯤꯡꯁꯤꯡꯂꯛꯇꯨꯅ ꯊꯦꯡꯊꯥꯗꯨꯅ ꯂꯩꯔꯝꯃꯤ꯫ ꯃꯇꯝ ꯑꯗꯨꯗ ꯁꯪꯒꯣꯏ ꯁꯅꯥ ꯁꯛ ꯃꯆꯥꯒꯤ ꯅꯥꯛꯇ ꯂꯥꯛꯂꯝꯃꯤ꯫ "ꯁꯛ ꯃꯆꯥ, ꯅꯍꯥꯛꯀꯤ ꯀꯞꯄ ꯇꯦꯡꯊꯥꯕꯁꯤ ꯇꯣꯛꯂꯒꯕ, ꯏꯕꯨꯡꯁꯨ ꯈꯥꯡꯕ ꯉꯝꯗ꯭ꯔꯦ꯫ ꯁ꯭ꯔꯤ ꯒꯣꯕꯤꯟꯗꯒꯤ ꯖꯒꯣꯏ ꯔꯥꯁ ꯈꯨꯔꯨꯝꯕ ꯂꯥꯛꯆꯕ ꯏꯄꯥ ꯀꯌꯥ ꯑꯃ, ꯏꯃꯥ ꯀꯌꯥ ꯑꯃ, ꯅꯨꯄꯤ ꯀꯌꯥ, ꯑꯉꯥꯡ ꯀꯌꯥ ꯇꯣꯞꯅ ꯄꯣꯛꯈꯥꯏꯕꯗ ꯄꯥꯟꯗꯨꯅ ꯌꯥꯏꯕꯤ ꯃꯥꯡꯈꯤꯕꯅꯤ꯫ ꯁꯤꯡꯉꯝꯗꯅ ꯇꯣꯞꯀꯤ ꯃꯩꯁꯥ ꯈꯥꯡꯗꯨꯅ ꯏꯈꯦꯡ ꯁꯤꯟꯊ ꯁꯤꯟꯊꯗꯨꯅ ꯂꯩꯃꯥꯏꯗ ꯑꯣꯟꯈꯤꯕ ꯏꯕꯨꯡꯅ ꯀꯥꯎꯕ ꯉꯝꯂꯔꯣꯏꯗꯕ ꯅꯨꯃꯤꯠꯅꯤ꯫ ꯂꯩꯈꯤꯗ꯭ꯔꯕꯁꯤꯡ ꯑꯗꯨꯅ ꯃꯩꯔꯤ ꯑꯣꯏꯅ ꯆꯥꯛꯂꯛꯄ ꯃꯇꯝꯗ ꯅꯍꯥꯛꯀꯤ ꯏꯃꯥꯒꯤ ꯃꯩꯔꯤꯗ ꯆꯣꯡꯁꯤꯟꯗꯨꯅ ꯊꯋꯥꯏ ꯊꯥꯒꯦ ꯊꯧꯔꯥꯡꯂꯝꯕꯤ ꯅꯪꯒꯤ ꯊꯋꯥꯏ ꯏꯕꯨꯡꯅ ꯀꯜꯂꯛꯄꯅꯤ꯫" ꯁꯛ ꯃꯆꯥꯅ, "ꯀꯟꯕꯤꯔꯛꯄꯗꯨꯅ ꯉꯁꯤꯁꯨ ꯏꯃꯥ ꯀꯥꯏꯅꯕꯒꯤ ꯃꯩꯆꯥꯛꯅ ꯀꯞꯅ ꯀꯞꯅ ꯍꯤꯡꯖꯔꯤꯕꯅꯤ꯫" "ꯑꯣꯟꯊꯣꯛꯄꯅꯤꯗ ꯅꯍꯥꯛꯁꯦ, ꯋꯥꯈꯜ ꯁꯨꯡꯇꯥ ꯇꯥꯗꯦ꯫ ꯏꯄꯥ ꯀꯌꯥ ꯁꯤꯈ꯭ꯔꯦ, ꯏꯃꯥ ꯀꯌꯥ ꯀꯥꯏꯅꯈ꯭ꯔꯦ, ꯅꯨꯄꯤ ꯑꯉꯥꯡ ꯀꯌꯥ ꯌꯥꯏꯕꯤ ꯃꯥꯡꯈ꯭ꯔꯦ꯫ ꯍꯥꯏꯌꯨ, ꯅꯪꯁꯨ ꯃꯈꯣꯏ ꯀꯅꯥꯅ ꯍꯥꯠꯂꯤ?" "ꯕ꯭ꯔꯤꯇꯤꯁ ꯂꯩꯉꯥꯛꯅ ꯍꯥꯠꯄꯅꯦ꯫" "ꯑꯗꯨꯗꯤ ꯑꯩꯈꯣꯏ ꯀꯩꯗꯧꯕ ꯇꯥꯏ?" "ꯃꯈꯣꯏꯒꯤ ꯃꯊꯛꯇ ꯃꯥꯡꯁꯠ ꯇꯥꯟꯕ ꯇꯥꯏ꯫" "ꯑꯗꯨꯗꯤ ꯍꯧꯖꯤꯛ ꯇꯦꯡꯊꯥꯕꯒꯤ ꯃꯇꯝꯂꯥ?" "ꯅꯠꯇꯦ꯫" "ꯂꯃꯟ ꯈꯨꯝꯕꯒꯤ ꯃꯇꯝꯅꯤ꯫ ꯑꯩꯗꯤ ꯂꯃꯟ ꯈꯨꯝꯒꯅꯤ꯫ ꯃꯈꯣꯏꯅ ꯄꯥꯝꯃꯤ ꯃꯅꯤꯄꯨꯔ ꯂꯩꯉꯥꯛꯄꯨ ꯂꯧꯁꯤꯟꯕ, ꯑꯩꯈꯣꯏ ꯄꯨꯝꯕ ꯃꯈꯣꯏꯒꯤ ꯃꯤꯅꯥꯏ ꯑꯣꯏꯕ꯫ ꯊꯥꯡ ꯄꯥꯏꯌꯨ, ꯊꯥꯡ ꯇꯝꯃꯨ, ꯌꯥꯝꯕꯣꯡ꯫" ꯁꯛ ꯃꯆꯥ ꯊꯧꯅꯥ ꯑꯃꯒ ꯂꯣꯏꯅꯅ ꯁꯪꯒꯣꯏ ꯁꯅꯥꯗ ꯌꯦꯡꯂꯛꯂꯝꯃꯤ꯫ ꯁꯪꯒꯣꯏ ꯁꯅꯥꯅ ꯁꯛ ꯃꯆꯥꯗ ꯃꯥꯒꯤ ꯊꯥꯡ ꯄꯥꯏꯍꯜꯂꯤ꯫ ꯁꯛ ꯃꯆꯥ ꯊꯧꯅꯥ ꯑꯃꯒ ꯂꯣꯏꯅꯅ ꯊꯥꯡ ꯑꯗꯨ ꯄꯥꯏꯗꯨꯅ ꯌꯦꯡꯉꯤ꯫ ꯃꯅꯤꯄꯨꯔ ꯃꯤꯌꯥꯝꯅ ꯀꯪꯂꯥꯗ ꯕ꯭ꯔꯤꯇꯤꯁ ꯁꯥꯍꯦꯕ ꯃꯉꯥ ꯍꯥꯠꯂꯕ ꯃꯇꯨꯡ, ꯕ꯭ꯔꯤꯇꯤꯁ ꯂꯩꯉꯥꯛꯅ ꯃꯅꯤꯄꯨꯔꯗ ꯂꯥꯟ ꯂꯥꯎꯊꯣꯛꯇꯨꯅ ꯃꯥꯏꯀꯩ ꯑꯍꯨꯝ, ꯍꯥꯏꯕꯗꯤ ꯇꯃꯨ, ꯀꯁꯥꯔ ꯑꯃꯗꯤ ꯇꯤꯕꯣꯃꯩ, ꯀꯣꯍꯤꯃꯥꯗꯒꯤ ꯃꯇꯝ ꯑꯃꯠꯇꯗ ꯆꯪꯁꯤꯜꯂꯛꯂꯝꯃꯤ꯫ ꯃꯥꯏꯀꯩ ꯑꯍꯨꯝꯗꯒꯤ ꯃꯇꯝ ꯑꯃꯠꯇꯗ ꯆꯪꯁꯤꯜꯂꯛꯄ ꯃꯄꯥꯡꯒꯜ ꯀꯜꯂꯕ ꯌꯥꯝꯂꯕ ꯕ꯭ꯔꯤꯇꯤꯁ ꯂꯥꯟꯃꯤꯁꯤꯡꯕꯨ ꯃꯩꯇꯩꯒꯤ ꯑꯊꯧꯕ ꯀꯌꯥꯅ ꯂꯥꯟꯃꯤꯁꯤꯡ ꯄꯨꯗꯨꯅ ꯂꯥꯟ ꯁꯣꯛꯅꯕ ꯍꯧꯈꯤꯔꯝꯃꯤ꯫ ꯃꯇꯝ ꯑꯁꯤ ꯅꯤꯡꯊꯧ ꯀꯨꯂꯆꯟꯗ꯭ꯔꯗꯤ ꯃꯌꯥꯝꯕꯨꯡ ꯅꯤꯡꯊꯧ ꯑꯣꯏꯔꯝꯕ ꯁꯨꯔꯆꯟꯗ꯭ꯔꯅ ꯃꯆꯤꯜ ꯃꯅꯥꯎ ꯃꯔꯛꯇ ꯄꯨꯛꯆꯦꯜ ꯇꯤꯟꯅꯔꯛꯇꯕꯗꯒꯤ ꯃꯅꯤꯄꯨꯔ ꯊꯥꯗꯣꯛꯇꯨꯅ ꯆꯠꯈꯤꯕꯗꯒꯤ ꯃꯊ꯭ꯋꯥꯏꯁꯨ ꯌꯥꯝꯅ ꯅꯨꯡꯉꯥꯏꯇꯕ ꯃꯇꯝꯅꯤ꯫ ꯁꯅꯥ ꯀꯣꯅꯨꯡꯗ ꯅꯤꯡꯊꯧ ꯀꯨꯂꯆꯟꯗ꯭ꯔ, ꯀꯦꯟꯗ꯭ꯔꯖꯤꯠ, ꯕꯤꯔ ꯁꯤꯡ ꯀꯣꯏꯔꯦꯡ ꯁꯅꯥ ꯑꯃꯗꯤ ꯊꯪꯒꯥꯜ ꯋꯥ ꯇꯥꯅꯔꯝꯃꯤ꯫ ꯊꯪꯒꯥꯜꯅ, "ꯁꯅꯥ ꯄꯨꯛꯅꯤꯡ ꯄꯥꯊꯕꯤꯌꯨ ꯏꯅꯤꯡꯊꯧ꯫ ꯂꯩꯄꯥꯛꯀꯤ ꯌꯥꯝꯅ ꯂꯨꯔꯕ ꯇꯥꯟꯐꯝ ꯑꯁꯤꯗ ꯏꯅꯤꯡꯊꯧꯅ ꯋꯥꯈꯜ ꯄꯤꯛꯁꯤꯟꯕꯤꯔꯕꯗꯤ ꯀꯝꯗꯧꯅꯤ?" ꯇꯤꯀꯦꯟꯗ꯭ꯔꯖꯤꯠꯅ, "ꯄꯨꯛꯅꯤꯡ ꯅꯨꯡꯅꯥꯡꯕꯤꯒꯅꯨ ꯌꯥꯝꯕꯨꯡ ꯅꯤꯡꯊꯧꯔꯦꯜ꯫ ꯃꯥꯡꯗ ꯍꯧꯖꯤꯛ ꯇꯥꯔꯤꯕꯁꯦ ꯍꯥꯟꯅ ꯃꯥꯌꯣꯛꯅꯕꯅ ꯐꯒꯅꯤ꯫ ꯁꯥꯍꯦꯕꯁꯤꯡ ꯍꯥꯠꯂꯕꯁꯨ ꯍꯥꯠꯇ꯭ꯔꯕꯁꯨ ꯂꯥꯟꯗꯤ ꯁꯣꯏꯗ꯭ꯔꯕꯅꯤ꯫ ꯃꯈꯣꯏꯅ ꯄꯥꯝꯕꯗꯤ ꯃꯅꯤꯄꯨꯔ ꯁꯅꯥ ꯂꯩꯕꯥꯛꯄꯨ ꯂꯧꯁꯤꯟꯕꯅꯤ꯫ ꯌꯥꯝꯕꯨꯡ, ꯅꯅꯥꯎ ꯂꯥꯟ ꯆꯠꯆꯒꯦ꯫ ꯁꯅꯥ ꯌꯥꯊꯪ ꯄꯤꯕꯤꯌꯨ꯫" ꯑꯁꯤ ꯍꯥꯏꯅ ꯍꯥꯏꯔꯛꯂꯝꯃꯤ꯫ ꯅꯤꯡꯊꯧ ꯀꯨꯂꯆꯟꯗ꯭ꯔꯅ ꯃꯅꯥꯎ ꯇꯤꯀꯦꯟꯗ꯭ꯔꯖꯤꯠꯇ ꯌꯦꯡꯂꯛꯂꯒ, "ꯃꯗꯨ ꯌꯥꯗꯦ ꯏꯌꯥꯝꯕꯒꯤ ꯀꯣꯏꯔꯦꯡ ꯁꯅꯥ꯫ ꯅꯍꯥꯛ ꯆꯠꯈ꯭ꯔꯕꯗꯤ ꯏꯌꯥꯝꯕꯗꯤ ꯀꯅꯥꯅ ꯉꯥꯛꯍꯧꯒꯅꯤ? ꯅꯍꯥꯛ ꯆꯠꯈ꯭ꯔꯕꯗꯤ ꯑꯍꯜ ꯑꯣꯏꯔꯕ ꯏꯄꯨ ꯊꯪꯒꯥꯜꯒ ꯂꯥꯟꯃꯤ ꯈꯨꯖꯣꯛ ꯈꯔ ꯑꯁꯤꯒ ꯂꯩꯍꯧꯔꯒꯅꯤ꯫" ꯊꯪꯒꯥꯜꯅ, "ꯏꯅꯤꯡꯊꯧꯅ ꯍꯥꯏꯔꯤꯕꯁꯦ ꯑꯆꯨꯝꯕꯅꯤ ꯕꯤꯔ ꯁꯤꯡ꯫ ꯀꯣꯅꯨꯡ ꯑꯁꯤꯗ ꯁ꯭ꯔꯤ ꯒꯣꯕꯤꯟꯗ ꯅꯤꯡꯗꯨꯅ ꯋꯥ ꯇꯥꯅꯗꯨꯅ ꯂꯩꯁꯤ꯫" ꯃꯇꯝ ꯑꯁꯤ ꯃꯅꯤꯄꯨꯔ ꯍꯤꯟꯗꯨ ꯂꯥꯏꯅꯤꯡꯗ ꯂꯨꯞꯈ꯭ꯔꯕ ꯃꯇꯝꯅꯤ꯫ ꯅꯤꯡꯊꯧ ꯀꯨꯂꯆꯟꯗ꯭ꯔ ꯁꯒꯣꯜ ꯄꯥꯎ ꯂꯥꯛꯇꯨꯅ ꯃꯥꯏꯀꯩ ꯑꯍꯨꯝꯗ ꯁꯣꯛꯅꯔꯤꯕ ꯂꯥꯟꯒꯤ ꯄꯥꯎ ꯉꯥꯏꯕ ꯑꯗꯨ ꯑꯋꯥꯕ ꯑꯣꯏꯔꯝꯃꯤ꯫ ꯃꯕꯨꯛꯅꯤꯡ ꯌꯥꯝꯅ ꯈꯣꯏꯔꯥꯡ ꯈꯣꯏꯁꯥꯎꯅꯔꯝꯃꯤ꯫ ꯇꯤꯀꯦꯟꯗ꯭ꯔꯖꯤꯠꯅ ꯃꯌꯥꯝꯕꯨꯡꯒꯤ ꯃꯕꯨꯛꯅꯤꯡ ꯈꯔꯗ ꯑꯣꯏꯔꯕꯁꯨ ꯅꯨꯡꯉꯥꯏꯅꯕ ꯍꯥꯏꯗꯨꯅ ꯍꯥꯏꯔꯛꯂꯝꯃꯤ꯫ "ꯌꯥꯝꯕꯨꯡ, ꯍꯧꯖꯤꯛ ꯂꯥꯟꯊꯦꯡꯅꯔꯤꯕ ꯑꯁꯦ ꯃꯅꯤꯄꯨꯔꯒꯤ ꯑꯊꯧꯕ ꯀꯌꯥꯅ ꯃꯥꯏꯀꯩ ꯑꯍꯨꯝꯗ ꯆꯪꯁꯤꯟꯗꯨꯅ ꯂꯥꯟ ꯁꯣꯛꯅꯔꯤ꯫ ꯃꯆꯥ ꯏꯕꯨꯡꯉꯣ ꯀꯂꯥꯁꯅꯥ ꯉꯥꯡꯕ, ꯌꯦꯡꯈꯣꯏꯕ ꯄꯣꯏꯂꯥ, ꯋꯥꯡꯈꯦꯝ ꯃꯩꯔꯥꯕ ꯌꯥꯎꯅ ꯁꯥꯆꯤꯡ 100, ꯂꯥꯟꯆꯤꯡ 100 ꯉꯝꯂꯕ ꯑꯊꯧꯕ ꯀꯌꯥ ꯌꯥꯎꯔꯤ꯫ ꯊꯣꯏꯗꯣꯛꯅ ꯄꯨꯛꯅꯤꯡ ꯅꯨꯡꯉꯥꯡꯕꯤꯒꯅꯨ ꯌꯥꯝꯕꯨꯡ, ꯃꯇꯤꯛ ꯆꯥꯔꯕ ꯑꯊꯧꯕ ꯉꯥꯛꯇꯅꯤ꯫" ꯇꯟꯖꯥ ꯑꯗꯨꯗ ꯁꯒꯣꯜ ꯄꯥꯎ ꯂꯥꯛꯂꯦ ꯍꯥꯏꯗꯨꯅ ꯊꯣꯉꯥꯛꯄꯅ ꯍꯥꯏꯔꯛꯂꯝꯃꯤ꯫ ꯀꯨꯂꯆꯟꯗ꯭ꯔ ꯅꯤꯡꯊꯧꯅ, "ꯊꯤꯟꯊꯗꯅ ꯊꯥꯖꯤꯜꯂꯛꯎ꯫" ꯁꯒꯣꯜ ꯄꯥꯎ ꯂꯥꯛꯂꯤꯕꯗꯨ ꯆꯪꯂꯛꯇꯨꯅ ꯅꯤꯡꯊꯧꯗ ꯈꯨꯔꯨ ꯀꯨꯟꯗꯨꯅ ꯈꯨꯔꯨꯝꯂꯝꯃꯤ꯫ ꯅꯤꯡꯊꯧꯅ, "ꯃꯥꯏꯀꯩ ꯑꯍꯨꯝꯗ ꯁꯣꯛꯅꯔꯤꯕ ꯂꯥꯟꯒꯤ ꯐꯤꯕꯝ ꯀꯝꯗꯧꯔꯦ? ꯍꯥꯏꯌꯨ, ꯇꯥꯅꯤꯡꯕꯅ ꯂꯥꯡꯇꯛꯅꯔꯦ꯫" ꯁꯒꯣꯜ ꯄꯥꯎꯅ, "ꯏꯅꯤꯡꯊꯧ, ꯃꯥꯏꯀꯩ ꯑꯅꯤ, ꯀꯁꯥꯔ ꯑꯃꯗꯤ ꯀꯣꯍꯤꯃꯥꯔꯣꯝꯒꯤ ꯃꯩꯇꯩ ꯑꯊꯧꯕ ꯑꯃꯗꯤ ꯂꯥꯟꯃꯤꯁꯤꯡꯅ ꯃꯥꯏ ꯄꯥꯛꯅ ꯂꯥꯟ ꯁꯣꯛꯅꯔꯤ꯫ ꯍꯧꯖꯤꯛ ꯐꯥꯎꯕꯒꯤꯗꯤ ꯅꯨꯡꯅꯥꯡꯅꯤꯡꯉꯥꯏ ꯑꯣꯏꯗꯦ꯫ ꯑꯗꯨꯕꯨ꯫" ꯇꯤꯀꯦꯟꯗ꯭ꯔꯖꯤꯠꯅ, "ꯑꯗꯨꯕꯨ ꯀꯩꯗꯧꯔꯕ?" "ꯑꯗꯨꯕꯨ ꯈꯥ ꯃꯥꯏꯀꯩ ꯇꯃꯨꯔꯣꯝꯒꯤꯗꯤ ꯃꯩꯇꯩ ꯂꯥꯟꯃꯤꯁꯤꯡ ꯋꯥꯅ ꯈꯥꯡꯂꯦ꯫ ꯋꯥꯡꯈꯩ ꯃꯩꯔꯥꯕ ꯃꯦꯟꯖꯣꯔ ꯌꯦꯛꯅꯕꯒꯤ ꯂꯥꯟꯃꯤ ꯀꯌꯥꯅ ꯍꯥꯠꯂꯝꯂꯒ ꯁꯥꯍꯦꯕꯁꯤꯡꯒꯤ ꯆꯣꯏꯅ ꯂꯥꯛꯄ ꯅꯣꯡꯃꯩ ꯃꯔꯨꯅ ꯃꯊ꯭ꯋꯥꯏ ꯊꯥꯈ꯭ꯔꯦ꯫" ꯋꯥꯗꯨ ꯇꯥꯕꯗ ꯅꯤꯡꯊꯧ ꯑꯃꯗꯤ ꯃꯈꯣꯏ ꯑꯍꯨꯝ ꯊꯃꯣꯏ ꯁꯣꯛꯈꯤꯔꯝꯃꯤ꯫ ꯇꯤꯀꯦꯟꯗ꯭ꯔꯖꯤꯠꯅ, "ꯋꯥꯡꯈꯩ ꯃꯩꯔꯥꯕ ꯃꯦꯟꯖꯣꯔ ꯊꯋꯥꯏ ꯊꯥꯈ꯭ꯔꯕ?" ꯑꯁꯤ ꯍꯥꯏꯗꯨꯅ ꯃꯃꯤꯠ ꯎꯏꯁꯤꯜꯂꯒ ꯈꯨꯇꯨꯝ ꯇꯥꯗꯨꯅ ꯈꯥꯡꯂꯝꯃꯤ꯫ ꯅꯤꯡꯊꯧꯁꯨ ꯑꯗꯨꯛꯀꯤ ꯃꯇꯤꯛ ꯊꯃꯣꯏ ꯁꯣꯛꯂꯝꯃꯤ꯫ ꯊꯪꯒꯥꯜꯅ ꯊꯦꯝꯖꯤꯟꯕꯤꯔꯛꯂꯝꯃꯤ꯫ "ꯇꯞꯊꯕꯤꯌꯨ ꯁꯅꯈ꯭ꯌꯥ ꯑꯅꯤꯃꯛ꯫ ꯃꯊꯧꯗ ꯃꯊꯧꯅꯥ ꯐꯅ ꯃꯔꯩꯕꯥꯛꯀꯤꯗꯃꯛ ꯊꯋꯥꯏ ꯀꯠꯄꯗꯤ ꯆꯪꯅ ꯁꯣꯔꯥꯔꯦꯜ ꯀꯥꯕꯅꯤ꯫" ꯁꯒꯣꯜ ꯄꯥꯎ ꯆꯠꯈꯤꯔꯝꯃꯤ꯫ ꯇꯥꯟꯖꯥ ꯑꯗꯨꯗ ꯌꯥꯏꯁ꯭ꯀꯨꯜ ꯂꯥꯛꯄ ꯍꯧꯖꯥꯎꯁꯅꯥ ꯅꯤꯡꯊꯧꯒꯤ ꯅꯥꯛꯇ ꯆꯪꯂꯛꯂꯝꯃꯤ꯫ ꯍꯧꯖꯥꯎꯁꯅꯥ ꯃꯥꯕꯨ ꯍꯥꯟꯅ ꯂꯥꯟ ꯆꯠꯍꯟꯗꯦ ꯍꯥꯏꯗꯨꯅ ꯋꯥꯔꯧꯔꯤꯕꯅꯤ꯫ ꯅꯤꯡꯊꯧ ꯀꯨꯂꯆꯟꯗ꯭ꯔꯅ ꯃꯌꯥꯝꯕꯨꯡ ꯌꯥꯏꯁ꯭ꯀꯨꯜ ꯂꯥꯛꯄ ꯆꯪꯂꯛꯄ ꯑꯗꯨ ꯎꯔꯗꯨꯅ, "ꯌꯥꯝꯕꯨꯡ, ꯂꯦꯡꯁꯤꯟꯕꯤꯔꯛꯎ꯫" ꯍꯧꯖꯥꯎꯁꯅꯥꯅ ꯃꯅꯥꯎ ꯏꯕꯨꯡꯉꯣ ꯅꯤꯡꯊꯧꯗ ꯅꯣꯜꯂꯨꯛꯅ ꯍꯥꯏꯔꯛꯂꯝꯃꯤ, "ꯏꯌꯥꯝꯕꯒꯤ ꯅꯤꯡꯊꯦꯝ ꯌꯥꯏꯃ, ꯏꯌꯥꯝꯕ ꯂꯥꯟꯒꯤ ꯄꯥꯎ ꯇꯥꯅꯤꯡꯗꯨꯅ ꯂꯥꯛꯄꯅꯤ꯫ ꯑꯗꯨꯕꯨ ꯀꯣꯅꯨꯡ ꯆꯪꯂꯛꯇ꯭ꯔꯤꯉꯩꯗ ꯂꯃꯈꯥꯡꯗ ꯁꯒꯣꯜ ꯄꯥꯎ ꯊꯦꯡꯅꯗꯨꯅ ꯄꯥꯎ ꯄꯨꯝꯕ ꯇꯥꯖꯔꯦ꯫ ꯏꯌꯥꯝꯕꯒꯤ ꯅꯤꯡꯊꯦꯝ, ꯏꯌꯥꯝꯕꯅ ꯍꯥꯟꯅ ꯂꯥꯟ ꯆꯠꯆꯒꯦ ꯍꯥꯏꯖꯕꯗꯣ ꯏꯅꯥꯎꯅ ꯌꯥꯊꯪ ꯄꯤꯕꯤꯗꯦꯗꯣ꯫ ꯂꯥꯟ ꯑꯁꯤꯗ ꯊꯋꯥꯏ ꯊꯥꯕꯗ ꯀꯔꯤ ꯑꯃꯠꯇ ꯆꯤꯡꯅꯕ ꯂꯩꯇꯕ ꯅꯌꯥꯝꯕꯅꯤ ꯀꯥꯎꯕꯤꯔꯕ꯭ꯔꯥ ꯏꯅꯥꯎꯅ?" "ꯅꯠꯇꯦ, ꯅꯠꯇꯦ ꯌꯥꯝꯕꯨꯡ, ꯋꯥꯐꯝ ꯑꯗꯨ ꯇꯥꯛꯄꯤꯒꯅꯨ꯫ ꯋꯥꯐꯝ ꯑꯗꯨꯒꯤ ꯅꯠꯆꯗꯦ꯫ ꯅꯍꯥ ꯑꯣꯏꯔꯤꯕ ꯑꯊꯧꯕꯁꯤꯡꯒꯤ ꯍꯥꯟꯅ ꯑꯗꯨ ꯍꯥꯏꯖꯕꯅꯤ꯫ ꯍꯧꯖꯤꯛꯇꯤ ꯌꯥꯝꯕꯨꯡꯅ ꯈꯥ ꯃꯥꯏꯀꯩꯒꯤ ꯂꯥꯟꯐꯝꯗ ꯂꯦꯡꯕꯤꯔꯣ꯫ ꯅꯅꯥꯎꯒꯤ ꯑꯋꯥꯕꯁꯤ ꯀꯣꯛꯍꯟꯕꯤꯌꯨ ꯌꯥꯝꯕꯨꯡ꯫" ꯑꯁꯨꯝꯅ ꯅꯤꯡꯊꯧꯒꯤ ꯌꯥꯊꯪ ꯐꯪꯂꯕꯗ ꯌꯥꯏꯁ꯭ꯀꯨꯜ ꯂꯥꯛꯄ ꯂꯥꯟ ꯆꯠꯅꯕ ꯁꯦꯝ ꯁꯥꯈꯤꯔꯝꯃꯤ꯫ ꯌꯥꯏꯁ꯭ꯀꯨꯜ ꯂꯥꯛꯄꯒꯤ ꯁꯪꯒꯥꯏꯗꯅꯤ꯫ ꯌꯥꯏꯁ꯭ꯀꯨꯜ ꯂꯥꯛꯄ 10 ꯆꯤꯟꯗꯝꯕ ꯂꯣꯏꯔꯗꯨꯅ ꯂꯥꯟꯒꯤ ꯈꯣꯡꯁꯥꯟꯅꯕ ꯊꯣꯔꯛꯂꯝꯃꯤ꯫ ꯌꯥꯏꯁ꯭ꯀꯨꯜ ꯂꯥꯛꯄꯅ "ꯃꯃꯥ ꯁꯤꯖꯥ" ꯍꯥꯏꯅ ꯀꯧꯔꯛꯂꯝꯃꯤ꯫ ꯌꯥꯏꯁ꯭ꯀꯨꯜ ꯂꯥꯛꯄꯒꯤ ꯂꯣꯏꯅꯕꯤ ꯁꯪꯒꯣꯏ ꯁꯅꯥꯒꯤꯅ ꯃꯃꯥ ꯏꯕꯦꯝꯃ ꯑꯗꯨ ꯊꯣꯛꯂꯛꯇꯨꯅ, "ꯀꯔꯤ ꯇꯥꯛꯄꯤꯒꯗꯕꯅꯣ ꯁꯅꯥꯈ꯭ꯌꯥ?" "ꯏꯆꯥ ꯁꯪꯒꯣꯏ ꯁꯅꯥ ꯀꯧꯔꯛꯎ꯫" "ꯁꯅꯥꯈ꯭ꯌꯥ, ꯏꯆꯥ ꯁꯪꯒꯣꯏ ꯁꯅꯥꯗꯤ ꯌꯥꯏꯁ꯭ꯀꯨꯜꯒ ꯋꯥꯡꯈꯩꯒ ꯀꯥꯡꯖꯩ ꯁꯥꯟꯅꯅꯤ ꯍꯥꯏꯗꯨꯅ ꯆꯠꯈꯤ꯫ ꯃꯤ ꯊꯥꯗꯨꯅ ꯀꯧꯍꯜꯂꯨꯈꯤꯒꯦ꯫" "ꯐꯔꯦ, ꯐꯔꯦ, ꯀꯧꯍꯜꯂꯨꯔꯅꯨ" ꯍꯥꯏꯔꯒ ꯃꯃꯥ ꯁꯤꯖꯥꯗ ꯑꯣꯟꯁꯤꯟꯗꯨꯅ ꯃꯈꯥ ꯇꯥꯔꯛꯏ꯫ "ꯃꯃꯥ ꯁꯤꯖꯥ, ꯏꯆꯥ ꯁꯪꯒꯣꯏ ꯁꯅꯥꯒ ꯅꯤꯡꯊꯤꯅ ꯂꯩꯃꯤꯟꯅꯔꯝꯃꯨ꯫ ꯏꯆꯥꯁꯦ ꯃꯩꯇꯩ ꯃꯆꯥ, ꯅꯤꯡꯊꯦꯝ ꯃꯆꯥ ꯑꯃ ꯑꯣꯏꯕꯒꯤ ꯇꯝꯐꯝ ꯊꯣꯛꯄ ꯃꯍꯩ ꯀꯌꯥ ꯇꯝꯂꯦ꯫ ꯑꯗꯨꯕꯨ ꯃꯄꯨꯡ ꯐꯥꯗ꯭ꯔꯤ꯫ ꯏꯆꯥꯕꯨꯁꯨ ꯅꯍꯥꯛꯅ ꯃꯄꯨꯛꯅꯤꯡ ꯂꯥꯛꯁꯤꯟꯗꯨꯅ ꯂꯩꯃꯤꯟꯅꯔꯝꯃꯨ꯫ ꯁ꯭ꯔꯤ ꯒꯣꯕꯤꯟꯗꯒꯤ ꯊꯧꯖꯥꯜ ꯂꯩꯔꯕꯗꯤ ꯑꯩꯍꯥꯛ ꯁꯣꯏꯗꯅ ꯍꯜꯂꯛꯈꯤꯒꯅꯤ꯫ ꯄꯨꯛꯅꯤꯡꯗ ꯈꯨꯔꯧ ꯊꯥꯡꯕꯤꯒꯅꯨ, ꯂꯥꯡꯇꯛꯅꯕꯤꯒꯅꯨ ꯁꯅꯥꯈ꯭ꯌꯥ꯫ ꯁ꯭ꯔꯤ ꯒꯣꯕꯤꯟꯗꯅ ꯁꯣꯏꯗꯅ ꯊꯧꯖꯥꯟꯕꯤꯒꯅꯤ꯫ ꯂꯥꯟꯉꯝ ꯐꯤꯔꯥꯜ ꯄꯥꯏꯗꯨꯅ ꯁꯣꯏꯗꯅ ꯍꯜꯂꯛꯀꯅꯤ꯫" ꯑꯁꯨꯝꯅ ꯌꯥꯏꯁ꯭ꯀꯨꯜ ꯂꯥꯛꯄ ꯂꯥꯟꯒꯤꯗꯃꯛ ꯁꯅꯥ ꯀꯣꯅꯨꯡ ꯇꯝꯅ ꯈꯣꯡꯁꯥꯟꯈꯤꯔꯝꯃꯤ꯫ ꯁꯪꯒꯣꯏ ꯁꯅꯥꯗꯤ ꯃꯥꯒꯤ ꯃꯔꯨꯞꯁꯤꯡꯒ ꯀꯥꯡꯖꯩ ꯁꯥꯟꯅꯔꯤ꯫ ꯃꯥꯒꯤ ꯃꯔꯨꯞꯁꯤꯡꯒꯤ ꯃꯅꯨꯡꯗꯒꯤ ꯀꯣꯟꯗꯨꯝ ꯀꯧꯕ ꯂꯝꯆꯠ ꯐꯖꯗꯕ ꯑꯃ ꯋꯥꯔꯛꯂꯝꯂꯒ ꯃꯥꯒꯤ ꯑꯇꯩ ꯃꯇꯥꯎꯁꯤꯡꯗ ꯁꯤꯟꯅꯔꯝꯂꯒ ꯃꯌꯨꯝꯗ ꯍꯜꯂꯛꯂꯝꯃꯤ꯫ ꯁꯪꯒꯣꯏ ꯁꯅꯥꯅ ꯍꯜꯂꯛꯄꯗ ꯃꯄꯥꯕꯨꯡꯕꯨ ꯃꯃꯥ ꯁꯤꯖꯥꯗ ꯍꯪꯂꯛꯂꯝꯃꯤ꯫ ꯃꯃꯥ ꯁꯤꯖꯥꯅ ꯃꯄꯥꯕꯨꯡ ꯌꯥꯏꯁ꯭ꯀꯨꯜ ꯂꯥꯛꯄꯒꯤ ꯄꯥꯎ ꯃꯆꯥꯗ ꯇꯝꯂꯗꯨꯅ ꯃꯄꯥꯕꯨꯡꯅ ꯍꯥꯏꯔꯝꯕ ꯄꯨꯝꯕꯁꯨ ꯇꯝꯂꯝꯃꯤ꯫ "ꯏꯃꯥ, ꯑꯩꯍꯥꯛ ꯏꯄꯥ ꯏꯕꯨꯡꯉꯣꯒꯤ ꯁꯛꯇꯝꯗꯣ ꯑꯃꯨꯛꯇꯪ ꯎꯖꯍꯧꯒꯦ, ꯊꯧꯖꯥꯜ ꯅꯤꯖꯍꯧꯒꯦ꯫ ꯁꯅꯥ ꯀꯣꯅꯨꯡꯗ ꯆꯠꯇꯨꯅ ꯑꯃꯨꯛꯇꯪ ꯈꯨꯔꯨꯝꯖꯍꯧꯒꯦ꯫" ꯑꯁꯤ ꯍꯥꯏꯅ ꯍꯥꯏꯔꯛꯄꯗ ꯃꯃꯥ ꯁꯤꯖꯥꯅ, "ꯐꯔꯦ, ꯐꯔꯦ, ꯏꯃꯥꯒꯤ ꯄꯥꯔꯤ, ꯀꯣꯅꯨꯡꯗ ꯆꯠꯂꯒ ꯅꯄꯥ ꯄꯟꯊꯧꯕꯨ ꯈꯨꯔꯨꯝꯖꯔꯒ ꯏꯃꯥꯒꯤ ꯅꯥꯛꯇ ꯑꯃꯨꯛ ꯂꯥꯛꯎꯀꯣ꯫" ꯑꯁꯤ ꯍꯥꯏꯗꯨꯅ ꯀꯔꯤꯁꯨ ꯈꯟꯗꯅ ꯃꯆꯥꯕꯨ ꯀꯣꯅꯨꯡꯗ ꯆꯠꯍꯟꯈꯤ꯫ ꯀꯣꯅꯨꯡꯗꯅꯤ ꯌꯥꯏꯁ꯭ꯀꯨꯜ ꯂꯥꯛꯄ ꯃꯅꯥꯎ ꯅꯤꯡꯊꯧꯒ ꯂꯥꯟ ꯆꯠꯅꯕ ꯁꯦꯝ ꯁꯥꯕ ꯂꯣꯏꯔꯗꯨꯅ ꯌꯥꯏꯁ꯭ꯀꯨꯜ ꯂꯥꯛꯄꯅ, "ꯏꯅꯥꯎ ꯏꯕꯨꯡꯉꯣ ꯅꯤꯡꯊꯦꯝ, ꯂꯥꯏꯅꯤꯡ ꯄꯔꯩ ꯆꯠꯂꯝꯃꯨ꯫ ꯅꯌꯥꯝꯕ ꯁ꯭ꯔꯤ ꯒꯣꯕꯤꯟꯗꯒꯤ ꯊꯧꯖꯥꯜ ꯂꯩꯔꯕꯗꯤ ꯁꯣꯏꯗꯅ ꯏꯅꯥꯎꯒꯤ ꯅꯥꯛꯇ ꯍꯜꯂꯛꯈꯤꯒꯅꯤ꯫" "ꯁ꯭ꯔꯤ ꯒꯣꯕꯤꯟꯗꯒꯤ ꯊꯧꯖꯥꯜ ꯐꯪꯕ ꯑꯣꯏꯕꯤꯌꯨ ꯌꯥꯝꯕꯨꯡ꯫" ꯑꯁꯤ ꯍꯥꯏꯗꯨꯅ ꯅꯤꯡꯊꯧ ꯀꯨꯂꯆꯟꯗ꯭ꯔꯅ ꯃꯥꯏ ꯂꯩꯊꯣꯛꯇꯨꯅ ꯍꯦꯛ ꯈꯣꯡꯁꯥꯟꯒꯦ ꯇꯧꯕꯒ ꯁꯪꯒꯣꯏ ꯁꯅꯥ ꯂꯥꯛꯂꯝꯃꯤ꯫ ꯌꯥꯏꯁ꯭ꯀꯨꯜ ꯂꯥꯛꯄ ꯏꯉꯛ ꯉꯛꯅ, "ꯏꯄꯥꯒꯤ ꯁꯪꯒꯣꯏ, ꯀꯔꯤ ꯂꯩꯔꯦ? ꯂꯥꯎ, ꯂꯥꯎ꯫" ꯑꯁꯤ ꯍꯥꯏꯗꯨꯅ ꯀꯧꯁꯤꯜꯂꯤ꯫ ꯁꯪꯒꯣꯏ ꯁꯅꯥꯅ ꯆꯪꯂꯛꯇꯨꯅ ꯅꯤꯡꯊꯧ ꯑꯃꯗꯤ ꯃꯄꯥ ꯏꯕꯨꯡꯉꯣꯕꯨ ꯈꯨꯔꯨꯝꯂꯒ, "ꯄꯥꯕꯨꯡ, ꯅꯆꯥ ꯀꯔꯤꯒꯨꯝꯕ ꯑꯃꯇ ꯍꯪꯒꯠꯆꯒꯦ꯫" "ꯀꯔꯤꯅꯣ ꯍꯥꯏꯌꯨꯅꯦ ꯏꯆꯥꯁꯤꯗꯤ?" "ꯄꯥꯕꯨꯡ, ꯑꯩ ꯂꯥꯟ ꯆꯠꯆꯒꯦ꯫ ꯄꯥꯕꯨꯡꯒꯤ ꯊꯧꯒꯜ ꯇꯧꯖꯒꯦ꯫" ꯌꯥꯏꯁ꯭ꯀꯨꯜ ꯂꯥꯛꯄ ꯑꯃꯗꯤ ꯅꯤꯡꯊꯧ ꯀꯨꯂꯆꯟꯗ꯭ꯔ ꯉꯛꯅ ꯌꯦꯡꯅꯗꯨꯅ ꯃꯄꯥ ꯏꯕꯨꯡꯉꯣ ꯌꯥꯏꯁ꯭ꯀꯨꯜ ꯂꯥꯛꯄꯅ ꯅꯣꯛꯂꯒ, "ꯆꯠꯀꯅꯤ꯫ ꯂꯥꯟ ꯁꯣꯏꯗꯅ ꯆꯠꯀꯅꯤ꯫ ꯏꯆꯥꯅ ꯃꯄꯨꯡ ꯐꯥꯔꯛꯂꯕ, ꯃꯍꯩ ꯃꯁꯤꯡ ꯃꯄꯨꯡ ꯐꯥꯔꯛꯂꯕ ꯃꯇꯝꯗ ꯏꯃꯥ ꯂꯩꯕꯥꯛꯀꯤ ꯊꯧꯗꯥꯡ ꯑꯁꯦ ꯁꯣꯏꯗꯅ ꯌꯥꯎꯒꯅꯤ꯫ ꯑꯗꯨꯕꯨ ꯏꯄꯥꯒꯤ ꯁꯪꯒꯣꯏ, ꯍꯟꯗꯛꯀꯤ ꯂꯥꯟ ꯑꯁꯤꯗꯤ ꯅꯍꯥꯛ ꯈꯖꯤꯛꯇꯪ ꯅꯧꯃꯜꯂꯤ꯫ ꯌꯨꯝꯗ ꯄꯂꯦꯝꯒꯤ ꯊꯧꯒꯜ ꯇꯧꯗꯨꯅ ꯅꯤꯡꯊꯤꯅ ꯁ꯭ꯔꯤ ꯒꯣꯕꯤꯟꯗ ꯅꯤꯡꯗꯨꯅ ꯂꯩꯔꯝꯃꯨ꯫" ꯁꯪꯒꯣꯏ ꯁꯅꯥꯅ ꯂꯥꯟ ꯆꯠꯀꯦ, ꯃꯍꯥꯛ ꯄꯥꯡꯒꯜ ꯆꯥꯎꯔꯦ, ꯊꯥꯡ ꯇꯥ ꯂꯥꯟꯒꯤ ꯃꯍꯩ ꯍꯩꯔꯦ ꯍꯥꯏꯗꯨꯅ ꯅꯤꯡꯉꯥꯏ ꯌꯥꯝꯅ ꯀꯟꯅ ꯍꯧꯔꯛꯂꯝꯃꯤ꯫ ꯃꯄꯥ ꯏꯕꯨꯡꯉꯣ ꯌꯥꯏꯁ꯭ꯀꯨꯜ ꯂꯥꯛꯄꯁꯨ ꯑꯁꯥꯎꯕ ꯐꯥꯎꯔꯛꯂꯝꯃꯤ꯫ ꯃꯁꯤꯗꯒꯤ ꯁꯪꯒꯣꯏ ꯁꯅꯥꯅ ꯃꯇꯣꯟ ꯅꯤꯡꯊꯧꯗ ꯑꯣꯟꯗꯨꯅ ꯂꯥꯟ ꯆꯠꯆꯒꯦ, ꯌꯥꯊꯪ ꯄꯤꯕꯤꯌꯨ ꯍꯥꯏꯗꯨꯅ ꯈꯥꯝꯕ ꯊꯦꯝꯕ ꯌꯥꯗꯕ ꯃꯈꯩ ꯍꯥꯏꯖꯔꯝꯃꯤ꯫ ꯃꯇꯣꯟ ꯅꯤꯡꯊꯧꯅ ꯃꯥꯒꯤ ꯅꯥꯛꯇ ꯁꯦꯠꯅꯤꯡꯕꯇ ꯁꯦꯠ, ꯆꯥꯅꯤꯡꯕꯇ ꯆꯥꯗꯨꯅ ꯃꯥꯒꯤ ꯅꯥꯛꯇ ꯂꯩꯌꯨ ꯍꯥꯏꯗꯨꯅ ꯊꯦꯝꯂꯕꯁꯨ ꯃꯍꯥꯛꯅ ꯌꯥꯔꯝꯗꯦ꯫ ꯃꯁꯤꯗꯒꯤ ꯅꯤꯡꯊꯧ ꯀꯨꯂꯆꯟꯗ꯭ꯔ ꯑꯃꯗꯤ ꯃꯄꯥ ꯏꯕꯨꯡꯉꯣ ꯌꯥꯏꯁ꯭ꯀꯨꯜ ꯂꯥꯛꯄꯅ ꯃꯁꯤꯗꯤ ꯌꯥꯔꯔꯣꯏ ꯈꯪꯂꯗꯨꯅ ꯌꯥꯏꯁ꯭ꯀꯨꯜ ꯂꯥꯛꯄꯅ, "ꯌꯥꯔꯔꯣꯏ ꯅꯤꯡꯊꯦꯝ, ꯈꯥꯝꯕ ꯌꯥꯔꯔꯣꯏ꯫ ꯐꯔꯦ, ꯐꯔꯦ, ꯏꯄꯥꯒꯤ ꯄꯥꯔꯤ ꯅꯨꯡꯁꯤꯕ, ꯅꯍꯥꯛ ꯅꯇꯣꯟ ꯅꯤꯡꯊꯧꯒꯤ ꯌꯥꯊꯪ ꯀꯣꯛꯇ ꯊꯣꯡꯅ ꯏꯃꯥ ꯂꯩꯕꯥꯛꯀꯤ ꯂꯥꯟ ꯆꯠꯂꯣ" ꯍꯥꯏꯅ ꯌꯥꯝꯅ ꯌꯥꯅꯤꯡꯗ ꯌꯥꯅꯤꯡꯗꯅ ꯍꯥꯏꯔꯛꯂꯝꯃꯤ꯫ ꯁꯪꯒꯣꯏ ꯁꯅꯥꯅ ꯃꯇꯣꯟ ꯅꯤꯡꯊꯧꯗ ꯈꯨꯔꯨꯝꯂꯝꯃꯤ꯫ ꯅꯤꯡꯊꯧ ꯀꯨꯂꯆꯟꯗ꯭ꯔꯅ, "ꯁꯪꯒꯣꯏ, ꯅꯍꯥꯛꯄꯨ ꯉꯁꯤ ꯏꯄꯥꯅ ꯃꯩꯇꯩ ꯅꯍꯥ ꯑꯊꯧꯕ ꯍꯥꯏꯅ ꯀꯧꯒꯦꯀꯣ꯫ ꯏꯃꯥ ꯂꯩꯕꯥꯛ ꯅꯤꯡꯕ ꯅꯍꯥꯛꯀꯨꯝꯕ ꯃꯆꯥ ꯀꯌꯥ ꯑꯃ ꯂꯩꯔꯕꯗꯤ ꯂꯩꯕꯥꯛ ꯑꯁꯤꯅ ꯀꯩꯗꯧꯅꯨꯡꯗ ꯃꯤꯈꯥ ꯄꯣꯜꯂꯣꯏ꯫ ꯌꯥꯝꯅ ꯆꯥꯎꯊꯣꯛꯆꯩ ꯅꯍꯥꯛꯀꯨꯝꯕ ꯑꯃ ꯂꯩꯔꯝꯕꯁꯦ꯫ ꯇꯨꯡꯒꯤ ꯆꯥꯔꯣꯜ ꯁꯨꯔꯣꯜ ꯀꯌꯥꯁꯤꯡꯅ ꯈꯪꯕ ꯑꯣꯏꯔꯁꯅꯨ꯫ ꯅꯍꯥꯛꯀꯤ ꯃꯇꯧ ꯇꯝꯕ ꯑꯣꯏꯔꯁꯅꯨ" ꯍꯥꯏꯅ ꯅꯨꯡꯁꯤꯅ ꯀꯣꯟꯕꯤꯔꯝꯃꯤ꯫ ꯑꯁꯨꯝꯅ ꯁꯪꯒꯣꯏ ꯁꯅꯥ ꯂꯥꯟ ꯆꯠꯅꯕ ꯁꯦꯝ ꯁꯥꯈꯤꯔꯝꯃꯤ꯫ ꯑꯔꯣꯏꯕ ꯑꯣꯏꯅ ꯃꯍꯥꯛꯀꯤ ꯄꯂꯦꯝ ꯁꯤꯖꯗꯒꯤ ꯌꯥꯊꯪ ꯂꯧꯕ ꯂꯥꯛꯈꯤ꯫ ꯃꯃꯥ ꯁꯤꯖꯅ ꯁꯨꯃꯥꯡꯗ ꯂꯩꯔꯤꯉꯩꯗ ꯁꯪꯒꯣꯏ ꯁꯅꯥ ꯁꯥꯐꯤ ꯂꯥꯟꯐꯤ ꯁꯦꯠꯇꯨꯅ ꯂꯥꯟꯃꯤꯁꯤꯡꯒ ꯂꯣꯏꯅꯅ ꯁꯒꯣꯜ ꯇꯣꯡꯗꯨꯅ ꯂꯥꯛꯂꯒ ꯊꯣꯡꯒꯥꯜꯗ ꯀꯨꯝꯗꯨꯅ ꯃꯃꯥ ꯁꯤꯖꯒꯤ ꯅꯥꯛꯇ ꯆꯪꯂꯛꯂꯝꯃꯤ꯫ ꯃꯃꯥ ꯁꯤꯖꯅ, "ꯏꯃꯥꯒꯤ ꯁꯪꯒꯣꯏ, ꯀꯔꯤꯅꯣ ꯇꯧꯔꯤꯕꯁꯤꯗꯤ? ꯄꯟꯊꯧ ꯈꯨꯔꯨꯝꯂꯨꯒꯦ ꯍꯥꯏꯅ ꯆꯠꯈ꯭ꯔꯒ ꯀꯥꯡꯖꯩ ꯁꯥꯟꯅꯕꯒꯤ ꯑꯉꯥꯡꯕ ꯃꯆꯨꯒꯤ ꯐꯩꯖꯣꯝ ꯁꯦꯠꯇꯨꯅ ꯆꯠꯈꯤꯕ ꯅꯍꯥꯛꯅ ꯁꯥꯐꯤ ꯂꯥꯟꯐꯤ ꯁꯦꯠꯇꯨꯅ ꯊꯥꯡꯁꯥꯡ ꯌꯥꯟꯗꯨꯅ ꯂꯥꯛꯂꯕ? ꯍꯥꯏꯌꯨ, ꯏꯆꯥꯗ ꯂꯥꯟ ꯆꯠꯄꯒꯤ ꯌꯥꯊꯪ ꯀꯅꯥꯅ ꯄꯤ?" ꯑꯁꯤ ꯍꯥꯏꯗꯨꯅ ꯑꯁꯥꯎꯕ ꯑꯃꯒ ꯂꯣꯏꯅꯅ ꯍꯪꯂꯛꯂꯝꯃꯤ꯫ ꯁꯪꯒꯣꯏ ꯁꯅꯥꯅ ꯈꯨꯔꯨ ꯈꯨꯟꯗꯨꯅ, "ꯏꯃꯥ, ꯏꯅꯤꯡꯊꯧ ꯑꯃꯗꯤ ꯏꯄꯥ ꯄꯟꯊꯧꯒꯤ ꯌꯥꯊꯪ ꯐꯪꯖꯔꯦ꯫ ꯏꯃꯥꯒꯤ ꯌꯥꯊꯪ ꯄꯤꯕꯤꯔꯣ꯫ ꯂꯥꯟꯉꯝ ꯐꯤꯔꯥꯜ ꯄꯥꯏꯗꯨꯅ ꯍꯜꯂꯛꯆꯒꯦ꯫" ꯑꯁꯤ ꯍꯥꯏꯗꯨꯅ ꯍꯥꯏꯔꯛꯂꯝꯃꯤ꯫ ꯃꯃꯥ ꯁꯤꯖ ꯃꯄꯤ ꯇꯥꯔꯛꯂꯝꯃꯤ꯫ "ꯏꯃꯥꯅ ꯅꯨꯃꯤꯠ ꯊꯥꯒꯨꯝ ꯌꯦꯡꯖꯔꯤꯕ ꯉꯔꯥꯡꯒꯤ ꯅꯋꯥ ꯄꯥꯔꯤ ꯅꯍꯥꯛꯅ ꯂꯥꯟ ꯆꯠꯈ꯭ꯔꯕꯗꯤ ꯄꯂꯦꯝ ꯑꯩꯗꯤ ꯀꯅꯥꯗ ꯌꯦꯡꯗꯨꯅ ꯂꯩꯒꯅꯤ? ꯄꯥꯔꯤ ꯅꯪꯕꯨ ꯆꯥꯎꯗ꯭ꯔꯤꯕ, ꯂꯥꯟꯒꯤ ꯃꯇꯤꯛ ꯆꯥꯗ꯭ꯔꯤ, ꯂꯥꯟ ꯆꯠꯂꯅꯨꯕ ꯏꯕꯨꯡꯉꯣ" ꯍꯥꯏꯅ ꯃꯄꯤ ꯇꯥꯔꯛꯂꯝꯃꯤ꯫ ꯃꯈꯥ ꯇꯥꯅ, "ꯑꯩꯁꯨ ꯃꯩꯇꯩ ꯖꯅꯨꯅꯤ꯫ ꯀꯔꯤꯒꯤ ꯏꯆꯥꯅ ꯂꯥꯟ ꯆꯠꯀꯅꯤ? ꯀꯗꯥꯏ, ꯊꯥꯡꯁꯥꯡ ꯑꯗꯣ ꯏꯃꯥꯗ ꯄꯤꯌꯨ꯫ ꯁꯥꯍꯦꯕꯁꯤꯡꯒ ꯂꯥꯟ ꯊꯦꯡꯅꯔꯨꯒꯦ꯫ ꯏꯆꯥꯒꯤ ꯃꯥꯡ ꯊꯥꯒꯦ꯫" ꯑꯁꯤ ꯍꯥꯏꯗꯨꯅ ꯍꯥꯏꯔꯛꯂꯝꯃꯤ꯫ ꯑꯁꯨꯝꯅ ꯃꯃꯥ ꯃꯆꯥ ꯉꯥꯏꯍꯥꯛ ꯉꯥꯡꯅꯔꯝꯃꯤ꯫ ꯁꯪꯒꯣꯏ ꯁꯅꯥ ꯈꯥꯝꯕ ꯌꯥꯗ꯭ꯔꯦ꯫ ꯃꯃꯥ ꯁꯤꯖꯅ ꯑꯣꯏꯔꯔꯣꯏ ꯈꯪꯗꯨꯅ ꯁꯥꯐꯤ ꯂꯥꯟꯐꯤ ꯁꯦꯠꯇꯨꯅ ꯂꯥꯛꯂꯕ ꯃꯆꯥꯅꯤ ꯌꯥꯔꯔꯣꯏ ꯍꯥꯏꯗꯨꯅ ꯂꯥꯟ ꯆꯠꯄꯒꯤ ꯌꯥꯊꯪ ꯄꯤꯔꯝꯃꯤ꯫ "ꯐꯔꯦ, ꯏꯃꯥꯒꯤ ꯄꯥꯔꯤ, ꯆꯠꯂꯣ꯫ ꯏꯃꯥ ꯂꯩꯕꯥꯛꯀꯤ ꯊꯧꯒꯜ ꯇꯧꯖꯔꯨꯔꯣ꯫ ꯅꯇꯨ ꯅꯥꯝꯃ ꯁꯣꯛꯇꯅ ꯏꯃꯥꯒꯤ ꯅꯥꯛꯇ ꯂꯥꯟꯉꯝ ꯐꯤꯔꯥꯜ ꯊꯦꯠꯇꯨꯅ ꯍꯜꯂꯛꯄ ꯑꯣꯏꯌꯨꯀꯣ, ꯏꯃꯥꯒꯤ ꯄꯥꯔꯤ꯫" ꯑꯁꯤ ꯍꯥꯏꯗꯨꯅ ꯌꯥꯊꯪ ꯄꯤꯔꯝꯃꯤ꯫ ꯁꯪꯒꯣꯏ ꯁꯅꯥꯅ ꯍꯔꯥꯎꯅ ꯃꯃꯥ ꯁꯤꯖꯕꯨ ꯑꯔꯣꯏꯕ ꯑꯣꯏꯅ ꯈꯨꯔꯨꯝꯂꯝꯂꯒ ꯁꯒꯣꯜ ꯇꯣꯡꯗꯨꯅ ꯂꯥꯟꯃꯤꯁꯤꯡꯒ ꯂꯣꯏꯅꯅ ꯃꯄꯥꯕꯨꯡꯒ ꯂꯥꯟ ꯆꯠꯅꯕ ꯈꯣꯡꯁꯥꯟꯈꯤꯔꯝꯃꯤ꯫ ꯃꯃꯥ ꯁꯤꯖ ꯃꯄꯤ ꯇꯥꯅ ꯃꯆꯥꯅ ꯆꯠꯈꯤꯕꯗꯨ ꯌꯦꯡꯗꯨꯅ ꯂꯩꯍꯧꯏ꯫ ꯂꯥꯟꯐꯝꯗꯅꯤ ꯌꯥꯏꯁ꯭ꯀꯨꯜ ꯂꯥꯛꯄ ꯁꯪꯒꯣꯏꯁꯅꯥ ꯑꯃꯗꯤ ꯌꯦꯡꯈꯣꯏꯕ ꯄꯣꯏꯂꯥ ꯄꯨꯜꯂꯝꯃꯤ꯫ ꯁꯪꯒꯣꯏꯁꯅꯥ ꯌꯥꯎꯔꯛꯄ ꯑꯗꯨꯗ ꯌꯦꯡꯈꯣꯏꯕ ꯄꯣꯏꯂꯥꯅ ꯉꯛꯂꯝꯃꯤ꯫ ꯊꯧꯕꯥꯜ ꯑꯊꯣꯛꯄꯝꯗ ꯕ꯭ꯔꯤꯇꯤꯁꯁꯤꯡꯒ ꯊꯦꯡꯅꯗꯨꯅ ꯑꯀꯟꯕ ꯂꯥꯟ ꯁꯣꯛꯅꯈꯤꯔꯝꯃꯤ꯫ ꯁꯪꯒꯣꯏꯁꯅꯥꯅ ꯃꯥꯒꯤ ꯑꯍꯩꯕ ꯄꯨꯝꯕ ꯄꯨꯊꯣꯛꯇꯨꯅ ꯂꯥꯟ ꯁꯣꯛꯅꯔꯝꯃꯤ꯫ ꯑꯉꯥꯡ ꯑꯣꯏꯖꯔꯕꯁꯨ ꯅꯣꯞꯂꯝꯗꯦ꯫ ꯑꯗꯨꯕꯨ ꯃꯄꯥ ꯏꯕꯨꯡꯉꯣ ꯌꯥꯏꯁ꯭ꯀꯨꯜ ꯂꯥꯛꯄꯕꯨ ꯅꯣꯡꯃꯩꯅ ꯀꯥꯞꯂꯝꯂꯒ ꯆꯦꯟꯈꯤꯕ ꯕ꯭ꯔꯤꯇꯤꯁ ꯂꯥꯟꯃꯤ ꯑꯃ ꯇꯥꯔꯒ ꯉꯥꯏꯍꯥꯛ ꯃꯨꯛꯅꯔꯒ ꯁꯪꯒꯣꯏꯁꯅꯥꯅ ꯕ꯭ꯔꯤꯇꯤꯁ ꯂꯥꯟꯃꯤ ꯑꯗꯨꯕꯨ ꯍꯥꯠꯇꯨꯅ ꯂꯨꯔꯦꯜ ꯀꯛꯂꯒ ꯂꯩꯊꯣꯔꯛꯄꯗ ꯃꯥꯁꯨ ꯑꯃꯨꯛ ꯅꯣꯡꯃꯩꯅ ꯄꯥꯟꯗꯨꯅ ꯃꯐꯝ ꯑꯗꯨꯃꯛꯇꯗ ꯃꯄꯥ ꯏꯕꯨꯡꯉꯣ ꯌꯥꯏꯁ꯭ꯀꯨꯜ ꯂꯥꯛꯄ ꯍꯧꯖꯧ ꯁꯅꯥꯒ ꯂꯣꯏꯅꯅ ꯏꯔꯩꯄꯥꯛ ꯑꯁꯤꯒꯤꯗꯃꯛ ꯃꯊ꯭ꯋꯥꯏ ꯀꯠꯈꯤꯔꯝꯃꯤ꯫ ꯁꯪꯒꯣꯏꯁꯅꯥꯒꯤ ꯁꯪꯒꯥꯏꯗ ꯃꯃꯥ ꯁꯤꯖ ꯑꯃꯗꯤ ꯁꯛ ꯃꯆꯥ ꯃꯈꯣꯏ ꯃꯌꯥꯝꯒꯤ ꯀꯞꯄꯒꯤ ꯈꯣꯟꯖꯦꯜꯅ ꯅꯤꯜꯂꯝꯃꯤ꯫ ꯃꯁꯤꯒꯤ ꯃꯇꯨꯡ ꯄꯥꯎꯅꯥ ꯕ꯭ꯔꯖꯕꯥꯁꯤ ꯃꯦꯖꯣꯔ ꯆꯣꯡꯊꯥ ꯃꯤꯌꯥ ꯃꯦꯖꯣꯔ, ꯌꯦꯡꯈꯣꯏꯕ ꯔꯨꯗ꯭ꯔ ꯁꯤꯡ ꯃꯦꯖꯣꯔ, ꯈꯨꯕꯣꯡ ꯃꯦꯖꯣꯔ, ꯍꯩꯔꯥ ꯈꯣꯡꯖꯥ ꯃꯦꯖꯣꯔ ꯑꯃꯗꯤ ꯆꯤꯡꯂꯦꯟꯁꯅꯥ ꯍꯥꯏꯔꯤꯕ ꯑꯊꯧꯕꯁꯤꯡ ꯑꯁꯤꯅ ꯈꯣꯡꯖꯣꯝꯗ ꯁꯣꯛꯅꯈꯤꯕ ꯑꯀꯟꯕ ꯂꯥꯟ ꯑꯗꯨꯗ ꯑꯦꯡꯂꯣ ꯃꯅꯤꯄꯨꯔꯤ ꯂꯥꯟꯒꯤ ꯈ꯭ꯋꯥꯏꯗꯒꯤ ꯑꯔꯣꯏꯕ ꯑꯣꯏꯈꯤꯕꯅꯤ꯫ ꯍꯥꯏꯔꯤꯕ ꯑꯊꯧꯕꯁꯤꯡ ꯑꯁꯤꯁꯨ ꯃꯊ꯭ꯋꯥꯏ ꯀꯠꯈꯤꯔꯝꯃꯤ꯫ ꯕ꯭ꯔꯤꯇꯤꯁꯅ ꯀꯪꯂꯥꯗ ꯆꯪꯗꯨꯅ ꯃꯅꯤꯄꯨꯔꯒꯤ ꯐꯤꯔꯥꯜ ꯆꯤꯡꯈꯠꯇꯨꯅ ꯃꯈꯣꯏꯒꯤ ꯌꯨꯅꯤꯌꯟ ꯖꯦꯛ ꯆꯤꯡꯈꯠꯇꯨꯅ ꯃꯅꯤꯄꯨꯔ ꯕ꯭ꯔꯤꯇꯤꯁꯀꯤ ꯃꯈꯥꯗ ꯂꯩꯈꯤꯕꯅꯤ꯫ ꯃꯁꯤꯗꯒꯤ ꯅꯤꯡꯊꯧ ꯀꯨꯂꯆꯟꯗ꯭ꯔ ꯐꯥꯗꯨꯅ ꯑꯟꯗꯃꯥꯟꯗ ꯊꯥꯈꯤꯔꯝꯃꯤ꯫ ꯇꯤꯀꯦꯟꯗ꯭ꯔꯖꯤꯠ ꯕꯤꯔ ꯁꯤꯡ ꯀꯣꯏꯔꯦꯡꯁꯅꯥ ꯑꯃꯗꯤ ꯊꯪꯒꯥꯜꯅ ꯕ꯭ꯔꯤꯇꯤꯁꯅ ꯐꯥꯔꯒ ꯐꯥꯗꯣꯛ ꯇꯥꯔꯕ ꯃꯇꯨꯡ ꯈ꯭ꯔꯤꯁꯇ ꯀꯨꯝ 1891ꯗ ꯃꯄꯥꯜ ꯀꯥꯡꯖꯩꯕꯨꯡꯗ ꯃꯤꯌꯥꯝ ꯃꯥꯡꯗ ꯊꯧꯔꯤ ꯌꯥꯟꯗꯨꯅ ꯍꯥꯠꯈꯤꯔꯝꯃꯤ꯫ ꯋꯥꯔꯤ ꯑꯁꯤ ꯋꯥꯈꯜ ꯃꯃꯤ ꯁꯥꯝꯂꯛꯂꯕ ꯉꯁꯤꯒꯤ ꯃꯤꯔꯣꯜꯁꯤꯡꯅ ꯈꯪꯕ ꯌꯥꯝꯅ ꯃꯊꯧ ꯇꯥꯏ꯫ ꯃꯔꯨ ꯑꯣꯏꯅ ꯉꯁꯤꯒꯤ ꯅꯍꯥꯁꯤꯡ, ꯑꯉꯥꯡꯁꯤꯡꯅ ꯈꯪꯕ ꯌꯥꯝꯅ ꯃꯊꯧ ꯇꯥꯏ꯫ ꯃꯇꯝ ꯑꯗꯨꯗ ꯅꯤꯡꯊꯦꯝ ꯁꯥꯒꯩꯗ ꯄꯣꯛꯄ ꯄꯥꯈꯪ ꯃꯆꯥ ꯁꯪꯒꯣꯏꯁꯅꯥ ꯌꯥꯎꯅ ꯑꯊꯧꯕ ꯀꯌꯥꯒꯤ ꯏ ꯊꯥꯈꯤꯕꯅ ꯉꯁꯤ ꯃꯥꯂꯦꯝ ꯑꯁꯤꯗ ꯃꯅꯤꯄꯨꯔ ꯍꯥꯏꯅ ꯂꯩꯔꯤꯕꯅꯤ꯫ ꯕ꯭ꯔꯤꯇꯤꯁꯁꯤꯡꯅ ꯐꯥꯎꯕ ꯇꯨ ꯆꯨꯡꯈꯤꯕꯅꯤ꯫ ꯉꯁꯤꯒꯤ ꯃꯤꯔꯣꯜꯅ ꯀꯥꯎꯐꯗꯦ꯫ ꯀꯔꯤꯒꯨꯝꯕ ꯀꯥꯎꯔꯛꯂꯕꯗꯤ ꯃꯥꯂꯦꯝ ꯑꯁꯤꯗꯒꯤ ꯀꯪꯂꯩꯆꯥ ꯑꯩꯈꯣꯏ ꯄꯨꯟꯅ ꯃꯥꯡꯈꯤꯒꯅꯤ꯫